ꯔꯥꯖꯁꯊꯥꯟꯒꯤ ꯑꯖꯃꯦꯔꯗ ꯂꯩꯕ ꯄꯇꯦꯜ ꯁꯤꯟꯊꯦꯇꯤꯛ ꯁ꯭ꯇꯦꯗꯤꯌꯝꯗ ꯃꯊꯪ ꯆꯍꯤꯒꯤ ꯖꯅꯋꯥꯔꯤꯒꯤ 30ꯗꯒꯤ ꯐꯦꯕ꯭ꯔꯨꯋꯥꯔꯤꯒꯤ 2 ꯐꯥꯎꯕ ꯄꯥꯡꯊꯣꯛꯀꯗꯕ ꯇꯔꯦꯠꯁꯨꯕ ꯅꯦꯁꯅꯦꯜ ꯃꯥꯁꯇꯔ ꯑꯦꯊꯂꯦꯇꯤꯛꯁ ꯆꯦꯝꯄꯤꯌꯟꯁꯤꯞ ꯏꯪ 2026ꯇ ꯁꯔꯨꯛ ꯌꯥꯔꯨꯅꯕꯒꯤꯗꯃꯛ ꯃꯅꯤꯄꯨꯔꯒꯤ ꯇꯤꯝ ꯁꯦꯝꯂꯒꯅꯤ꯫ ꯃꯁꯤꯒꯤꯗꯃꯛ ꯃꯅꯤꯄꯨꯔ ꯃꯥꯁꯇꯔꯁ ꯑꯦꯊꯂꯦꯇꯤꯛ ꯑꯦꯁꯣꯁꯤꯌꯦꯁꯟꯅ ꯁꯤꯟꯗꯨꯅ 44ꯁꯨꯕ ꯃꯅꯤꯄꯨꯔ master athletic meet cum trial 2025-26 ꯄꯥꯡꯊꯣꯛꯂꯒꯅꯤ꯫ ꯃꯊꯪ ꯊꯥ ꯑꯣꯛꯇꯣꯕꯔꯒꯤ ꯇꯥꯡ 13 ꯑꯃꯗꯤ 14ꯗ ꯄꯥꯡꯊꯣꯛꯀꯗꯕ ꯑꯦꯊꯂꯦꯇꯤꯛ ꯃꯤꯠ ꯑꯁꯤ ꯈꯨꯃꯟ ꯂꯝꯄꯥꯛ ꯃꯦꯟ ꯁ꯭ꯇꯦꯗꯤꯌꯝꯗ ꯄꯥꯡꯊꯣꯛꯀꯅꯤ꯫ ꯏꯪ ꯀꯨꯝꯖꯥ 2026ꯀꯤ ꯖꯅꯋꯥꯔꯤ 30 ꯐꯥꯎꯕꯗ ꯆꯍꯤ 30 ꯁꯨꯔꯕ ꯃꯤꯑꯣꯏꯁꯤꯡ ꯑꯃꯗꯤ ꯆꯍꯤ 30ꯒꯤ ꯃꯊꯛꯇ ꯂꯩꯕ ꯃꯤꯑꯣꯏꯁꯤꯡꯅ ꯇꯣꯉꯥꯟ ꯇꯣꯉꯥꯟꯕ ꯆꯍꯤ ꯀꯥꯡꯂꯨꯞꯇ ꯃꯤꯠ ꯑꯁꯤꯗ ꯁꯔꯨꯛ ꯌꯥꯕ ꯌꯥꯒꯅꯤ꯫ ꯃꯁꯤꯒꯤꯗꯃꯛ ꯂꯝꯂꯣꯡ ꯊꯣꯡꯈꯣꯡꯗ ꯂꯩꯕ ꯃꯅꯤꯄꯨꯔ ꯃꯥꯁꯇꯔ ꯑꯦꯊꯂꯦꯇꯤꯛ ꯑꯦꯁꯣꯁꯤꯌꯦꯁꯟꯒꯤ ꯑꯣꯐꯤꯁꯇ ꯊꯥ ꯑꯁꯤꯒꯤ 26ꯇꯒꯤ ꯃꯊꯪ ꯊꯥꯒꯤ 6 ꯐꯥꯎꯕꯒꯤ ꯃꯅꯨꯡꯗ ꯑꯀꯨꯞꯄ ꯃꯔꯣꯜ ꯈꯪꯕꯤꯕ ꯌꯥꯒꯅꯤ ꯍꯥꯏꯕꯅ ꯃꯅꯤꯄꯨꯔ ꯃꯥꯁꯇꯔ ꯑꯦꯊꯂꯦꯇꯤꯛ ꯑꯦꯁꯣꯁꯤꯌꯦꯁꯟꯅ ꯆꯦꯔꯣꯜ ꯑꯃꯗ ꯈꯪꯍꯜꯂꯛꯂꯤ꯫